ꯃꯅꯤꯄꯨꯔ ꯌꯥꯎꯅ ꯑꯁꯥꯝ ꯑꯃꯗꯤ ꯃꯦꯘꯥꯂꯌꯥꯗ ꯅꯝꯅ ꯐꯪꯂꯤꯕ ꯕ꯭ꯂꯦꯛ ꯔꯥꯏꯁ ꯍꯥꯏꯕꯗꯤ ꯆꯥꯛꯍꯥꯎ ꯑꯁꯤ ꯃꯤꯌꯥꯝꯅ ꯍꯧꯖꯤꯛꯇꯤ ꯁꯨꯄꯔ ꯐꯨꯗ ꯑꯃ ꯑꯣꯏꯅ ꯄꯥꯝꯅ ꯆꯥꯅꯔꯤ꯫ ꯆꯥꯛꯍꯥꯎꯗ ꯌꯥꯎꯔꯤꯕ ꯍꯤꯗꯥꯛ ꯑꯣꯏꯅ ꯀꯥꯟꯅꯕ ꯃꯆꯜꯁꯤꯡ ꯌꯥꯎꯕꯅ ꯃꯁꯤꯕꯨ ꯃꯤꯌꯥꯝꯅ ꯈꯪꯅꯔꯛꯄꯗꯒꯤ ꯍꯦꯟꯅ ꯄꯥꯝꯅꯔꯛꯂꯤ ꯍꯥꯏꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯐꯣꯡꯗꯣꯛꯈ꯭ꯔꯦ꯫ ꯉꯔꯥꯡ ꯅ꯭ꯌꯨ ꯗꯦꯜꯂꯤꯗ ꯄꯥꯡꯊꯣꯛꯈꯤꯕ 32ꯔꯛ ꯁꯨꯕ International Conference of Agricultural Economist, ICAE ꯍꯧꯗꯣꯛꯂꯗꯨꯅ ꯆꯥꯛꯍꯥꯎ ꯑꯃꯗꯤ ꯃꯤꯂꯦꯠ ꯍꯥꯏꯔꯤꯕ ꯃꯔꯨ ꯃꯔꯥꯡ ꯃꯈꯜ ꯑꯅꯤ ꯑꯁꯤ ꯌꯥꯝꯅ ꯀꯥꯟꯅꯕ ꯑꯃ ꯑꯣꯏꯔꯛꯂꯤ꯫ ꯍꯥꯏꯔꯤꯕ ꯃꯔꯨ ꯃꯈꯜ ꯑꯅꯤ ꯑꯁꯤ ꯊꯥꯕꯗ ꯏꯁꯤꯡ ꯀꯥ ꯍꯦꯟꯅ ꯆꯪꯗꯕ ꯑꯃꯗꯤ ꯍꯤꯗꯥꯛ ꯀꯥꯟꯅꯕ ꯃꯆꯜ ꯀꯌꯥ ꯆꯦꯟꯕ ꯃꯔꯝꯅ ꯃꯤꯌꯥꯝꯅ ꯄꯥꯝꯅ ꯂꯧꯅꯔꯤ꯫ ꯃꯔꯝ ꯑꯁꯤꯅ ꯏꯟꯗꯤꯌꯥꯅ ꯃꯥꯂꯦꯝꯒꯤ ꯑꯇꯣꯞꯄ ꯂꯩꯕꯥꯛꯁꯤꯡꯗ ꯐꯧ ꯃꯈꯜ ꯑꯁꯤ ꯈꯪꯍꯟꯕ ꯄꯥꯝꯂꯤ ꯍꯥꯏꯈꯤ꯫ ꯄꯟꯕ ꯌꯥꯏ ꯃꯗꯨꯗꯤ ꯍꯧꯈꯤꯕ ꯖꯨꯂꯥꯏ 20 ꯑꯃꯗꯤ 21ꯗ ꯄꯥꯡꯊꯣꯛꯈꯤꯕ ꯅꯦꯁꯅꯦꯜ ꯇꯦꯛꯅꯣꯂꯣꯖꯤ ꯗꯦꯒꯤ ꯊꯧꯔꯝ ꯑꯃꯗ ꯃꯅꯤꯄꯨꯔꯒꯤ ꯑꯣꯏꯅ GI tag ꯐꯪꯂꯕ ꯆꯥꯛꯍꯥꯎ ꯑꯁꯤ ꯁꯨꯄꯔ ꯐꯨꯗꯅꯤ ꯍꯥꯏꯅ ꯀꯣꯂꯦꯖ ꯑꯣꯐ ꯐꯨꯗ ꯇꯦꯛꯅꯣꯂꯣꯖꯤꯒꯤ ꯗꯤꯟ ꯗꯣꯛꯇꯔ NG ꯏꯕꯣꯌꯥꯏꯃꯅ ꯂꯥꯎꯊꯣꯛꯄ ꯂꯩꯈ꯭ꯔꯕꯅꯤ꯫ हमारे यहाँ ब्लैक राइस सुपर फूड के रूप में उभरा है। हमारे यहाँ मणिपुर, असम और मेघालय की ब्लैक राइस को इसकी मेडिसिनल वैल्यू के कारण पसंद किया जा रहा है। भारत इनसे जुड़े अनुभव विश्व समुदाय के साथ शेयर करने के लिए उतना ही उत्सुक है। हाल के वर्षों में हमारे यहाँ ब्लैक राइस सुपर फूड के रूप में उभरा है। हमारे यहाँ मणिपुर, असम और मेघालय की ब्लैक राइस को इसकी मेडिसिनल वैल्यू के कारण पसंद ꯍꯟꯗꯛ ꯏꯀꯨꯏ ꯀꯨꯏꯗ꯭ꯔꯤꯉꯩꯒꯤ ꯃꯃꯥꯡꯗ ꯕꯪꯒ꯭ꯂꯥꯗꯦꯁꯇ ꯈꯣꯡꯖꯪ ꯆꯪꯁꯤꯟꯈꯤꯕ ꯃꯍꯩꯔꯣꯏ 200 ꯍꯥꯠꯈꯤꯕ ꯑꯗꯨꯒ ꯃꯔꯤ ꯂꯩꯅꯅ ꯉꯔꯥꯡ ꯃꯈꯣꯏꯕꯨ ꯋꯥꯌꯦꯜ ꯐꯪꯍꯟꯕꯤꯌꯨ ꯍꯥꯏꯗꯨꯅ ꯃꯤꯌꯥꯝꯅ ꯆꯪꯁꯤꯟꯈꯤꯕ ꯈꯣꯡꯖꯪ ꯑꯃꯗ ꯑꯃꯨꯛꯀ ꯍꯟꯅ ꯏꯔꯥꯡ ꯊꯣꯛꯂꯛꯈ꯭ꯔꯦ꯫ ꯕꯪꯒ꯭ꯂꯥꯗꯦꯁꯀꯤ ꯀꯣꯅꯨꯡ ꯙꯥꯀꯥꯗ ꯉꯔꯥꯡ ꯃꯍꯩꯔꯣꯏ ꯀꯌꯥꯅ ꯃꯈꯣꯏ ꯑꯆꯨꯝꯕ ꯋꯥꯌꯦꯜ ꯄꯥꯝꯃꯤ ꯍꯥꯏꯕ ꯈꯣꯜꯂꯥꯎ ꯀꯌꯥ ꯂꯥꯎꯕꯒ ꯂꯣꯏꯅꯅ ꯒꯚꯔꯟꯃꯦꯟꯠꯀꯤ ꯃꯥꯌꯣꯛꯇꯁꯨ ꯈꯣꯜꯂꯥꯎ ꯀꯌꯥ ꯂꯥꯎꯗꯨꯅ ꯂꯝꯕꯤꯗ ꯈꯣꯡꯖꯪ ꯆꯪꯁꯤꯟꯈꯤ꯫ ꯃꯈꯣꯏꯅ ꯕꯪꯒ꯭ꯂꯥꯗꯦꯁꯀꯤ ꯄ꯭ꯔꯥꯏꯝ ꯃꯤꯅꯤꯁꯇꯔ ꯁꯦꯈ ꯍꯁꯤꯅꯥ ꯐꯝ ꯊꯥꯗꯣꯛꯀꯗꯕꯅꯤ ꯍꯥꯏꯅ ꯗꯤꯃꯥꯟ ꯇꯧꯈꯤ꯫ ꯂꯩꯕꯥꯛ ꯑꯁꯤꯒꯤ ꯕꯦꯡꯒꯣꯂꯤ ꯂꯣꯜꯗ ꯐꯣꯡꯕ ꯄꯥꯎ-ꯆꯦ ꯄ꯭ꯔꯣꯊꯣꯝ ꯑꯥꯂꯣꯅ ꯔꯤꯄꯣꯔꯠ ꯇꯧꯔꯛꯄ ꯄꯥꯎ ꯑꯃꯒꯤ ꯃꯇꯨꯡ ꯏꯟꯅ, ꯂꯩꯉꯥꯛ ꯄꯥꯏꯔꯤꯕ ꯄ꯭ꯔꯣ ꯔꯨꯂꯤꯡ ꯄꯥꯔꯇꯤꯒꯤ ꯃꯥꯏꯀꯩꯗꯒꯤ ꯅꯣꯡꯃꯩ ꯀꯥꯞꯊꯔꯛꯇꯨꯅ ꯃꯤꯌꯥꯝ ꯑꯗꯨꯕꯨ ꯇꯟꯈꯥꯏꯅꯕ ꯍꯣꯠꯅꯔꯛꯄꯗ ꯃꯤꯑꯣꯏ ꯇꯔꯦꯠ ꯅꯣꯡꯃꯩ ꯃꯔꯨꯅ ꯄꯥꯟꯈꯤ ꯍꯥꯏꯔꯤ꯫ ꯊꯧꯗꯣꯛ ꯑꯁꯤ ꯉꯔꯥꯡ ꯅꯣꯡꯄꯣꯛ ꯊꯪꯕ ꯕꯪꯒ꯭ꯂꯥꯗꯦꯁꯀꯤ ꯀꯨꯃꯤꯂꯥ ꯂꯝꯕꯤꯗ ꯃꯤꯌꯥꯝꯅ ꯊꯤꯡꯂꯤꯉꯩꯗ ꯊꯣꯛꯈꯤꯕꯅꯤ꯫ ꯄꯥꯎꯆꯦ ꯑꯗꯨꯅ ꯃꯈꯥ ꯇꯥꯅ ꯔꯤꯄꯣꯔꯠ ꯇꯧꯈꯤꯕꯗ, ꯊꯧꯗꯣꯛ ꯑꯗꯨꯗ ꯑꯇꯣꯞꯄ ꯃꯤꯑꯣꯏ 30ꯔꯣꯝꯁꯨ ꯑꯁꯣꯛ ꯑꯄꯟ ꯅꯪꯈꯤ ꯍꯥꯏꯔꯤ꯫ ꯑꯗꯨꯕꯨ ꯔꯨꯂꯤꯡ ꯄꯥꯔꯇꯤ ꯑꯃꯒꯤ ꯂꯨꯆꯤꯡꯕ ꯑꯃꯅꯗꯤ ꯊꯧꯗꯣꯛ ꯑꯗꯨ ꯊꯣꯛꯈꯤꯕ ꯂꯩꯇꯦ ꯍꯥꯏꯔꯤ꯫ ꯉꯔꯥꯡ ꯕꯪꯒ꯭ꯂꯥꯗꯦꯁꯀꯤ ꯄ꯭ꯔꯥꯏꯝ ꯃꯤꯅꯤꯁꯇꯔ ꯁꯦꯈ ꯍꯁꯤꯅꯥꯅ ꯏꯔꯥꯡ ꯍꯧꯔꯤꯕ ꯃꯍꯩꯔꯣꯏ ꯀꯥꯡꯂꯨꯞ ꯑꯁꯤ ꯃꯤꯍꯨꯠꯁꯤꯡꯒ ꯋꯥꯔꯤ ꯁꯥꯟꯅꯁꯤ ꯍꯥꯏꯅ ꯕꯥꯔꯇꯣꯟ ꯇꯧꯈꯤꯕꯅꯤ꯫ ꯑꯗꯨꯕꯨ ꯃꯍꯩꯔꯣꯏꯁꯤꯡ ꯑꯗꯨꯅ ꯁꯤꯚꯤꯜ ꯗꯤꯁꯑꯣꯕꯤꯗꯤꯌꯦꯟꯁꯀꯤ ꯈꯣꯡꯖꯪ ꯆꯪꯁꯤꯟꯈꯤꯕꯒ ꯂꯣꯏꯅꯅ ꯄ꯭ꯔꯥꯏꯝ ꯃꯤꯅꯤꯁꯇꯔ ꯍꯁꯤꯅꯥꯕꯨ ꯐꯝ ꯊꯥꯗꯣꯛꯀꯗꯕꯅꯤ ꯍꯥꯏꯅ ꯗꯤꯃꯥꯟ ꯇꯧꯕꯗꯒꯤ ꯋꯥꯔꯤ ꯁꯥꯟꯅꯈꯤꯗꯦ꯫ সবার সেভ করো, সবার সেভ করো, সবার সেভ করো। ꯂꯣꯀꯦꯜ ꯀꯦꯕꯜ ꯅꯦꯠꯋꯥꯔꯛ ꯑꯃ ꯑꯣꯏꯔꯤꯕ ꯏꯝꯄꯦꯛ ꯇꯤꯚꯤꯒꯤ ꯚꯤꯗꯤꯑꯣ ꯖꯔꯅꯦꯂꯤꯁ ꯑꯥꯔ.ꯁꯤ. ꯃꯉꯥꯡꯆꯥꯕꯨ ꯏ ꯊꯣꯛꯄ ꯃꯈꯩ ꯐꯨꯕꯗ ꯍꯛꯊꯦꯡꯅꯅ ꯆꯦꯟꯅꯕ ꯏꯝꯐꯥꯜ ꯏꯁ ꯗꯤꯁꯇ꯭ꯔꯤꯛ ꯄꯨꯂꯤꯁꯀꯤ ꯁꯕ ꯏꯟꯁꯄꯦꯛꯇꯔ ꯑꯦꯁ.ꯑꯩꯆ. ꯅꯤꯈꯤꯜ ꯁꯤꯡ ꯉꯔꯥꯡ ꯊꯕꯛꯇꯒꯤ ꯁꯁꯄꯦꯟ ꯇꯧꯈ꯭ꯔꯦ꯫ ꯏꯝꯐꯥꯜ ꯏꯁ ꯗꯤꯁꯇ꯭ꯔꯤꯛ ꯄꯨꯂꯤꯁꯀꯤ ꯑꯦꯁ.ꯄꯤ. ꯀꯦ. ꯃꯦꯘꯆꯟꯗ꯭ꯔꯅ ꯉꯔꯥꯡ ꯊꯣꯛꯈꯤꯕ ꯑꯣꯔꯗꯔ ꯑꯃꯒꯤ ꯃꯇꯨꯡ ꯏꯟꯅ, ꯌꯥꯝꯅ ꯗꯤꯁꯤꯄ꯭ꯂꯤꯟ ꯂꯩꯕ ꯐꯣꯔꯁ ꯑꯃꯅꯤ ꯍꯥꯏꯅ ꯂꯩꯔꯤꯕ ꯄꯨꯂꯤꯁ ꯗꯤꯄꯥꯔꯠꯃꯦꯟꯠ ꯑꯁꯤꯒꯤ ꯑꯣꯐꯤꯁꯔ ꯑꯃꯗꯒꯤ ꯑꯁꯤꯒꯨꯝꯕ ꯌꯥꯝꯅ ꯊꯥꯖꯗꯕ ꯃꯤꯁꯀꯟꯗꯛ ꯑꯃ ꯊꯣꯛꯂꯛꯄ ꯑꯁꯤꯒꯤꯗꯃꯛ ꯑꯣꯐꯤꯁꯔ ꯑꯁꯤꯕꯨ ꯊꯕꯛꯇꯒꯤ ꯁꯁꯄꯦꯟ ꯇꯧꯔꯦ꯫ ꯃꯍꯥꯛꯅ ꯊꯕꯛꯇꯒꯤ ꯁꯁꯄꯦꯟ ꯇꯧꯔꯤꯉꯩ ꯃꯅꯨꯡꯗ ꯃꯍꯥꯛ ꯃꯁꯥ ꯏꯝꯐꯥꯜ ꯏꯁ ꯗꯤꯁꯇ꯭ꯔꯤꯛ ꯄꯨꯂꯤꯁ ꯍꯦꯗꯀ꯭ꯋꯥꯔꯇꯔ ꯄꯣꯔꯣꯝꯄꯥꯠꯀꯤ ꯔꯤꯖꯔꯚ ꯂꯥꯏꯟꯗ ꯂꯩꯒꯗꯕꯅꯤ ꯑꯃꯗꯤ ꯃꯊꯛ ꯊꯣꯡꯕꯒꯤ ꯑꯌꯥꯕ ꯌꯥꯎꯗꯅ ꯃꯐꯝ ꯑꯁꯤ ꯊꯥꯗꯣꯛꯄ ꯌꯥꯔꯣꯏ꯫ ꯁꯁꯄꯦꯟ ꯁꯁꯄꯦꯟ ꯃꯅꯨꯡꯗ ꯃꯍꯥꯛꯀꯤ ꯐꯪꯐꯝ ꯊꯣꯛꯄ ꯑꯂꯥꯋꯦꯟꯁꯁꯤꯡꯗꯤ ꯑꯗꯨꯃꯛ ꯐꯪꯒꯅꯤ ꯍꯥꯏꯅ ꯑꯣꯔꯗꯔ ꯑꯗꯨꯅ ꯄꯜꯂꯤ꯫ ꯄꯟꯕ ꯌꯥꯏ ꯃꯗꯨꯗꯤ ꯊꯥ ꯑꯁꯤꯒꯤ 1ꯗ ꯑꯀꯥꯝꯄꯥꯠꯇ ꯂꯩꯕ ꯑꯥꯏꯗꯤꯌꯦꯜ ꯒꯔꯜꯁ ꯀꯣꯂꯦꯖꯇ ꯍꯥꯡꯂꯤꯕ ꯔꯤꯂꯤꯐ ꯀꯦꯝꯞꯇ ꯂꯩꯔꯤꯕ ꯃꯔꯨꯑꯣꯏꯅ ꯃꯣꯔꯦꯗꯒꯤ ꯂꯥꯟꯖꯦꯜꯂꯛꯇꯨꯅ ꯂꯩꯔꯤꯕ ꯏꯟꯃꯦꯠꯁꯤꯡꯅ ꯃꯈꯣꯏꯕꯨ ꯃꯁꯥ ꯃꯁꯥꯒꯤ ꯃꯌꯨꯝꯗ ꯍꯜꯍꯟꯅꯕ ꯂꯩꯉꯥꯛꯅ ꯁꯤꯟꯕꯤꯌꯨ ꯍꯥꯏꯕ ꯗꯤꯃꯥꯟꯗ ꯃꯤꯌꯥꯝꯒꯤ ꯑꯣꯏꯕ ꯈꯣꯡꯆꯠ ꯑꯃ ꯆꯠꯅꯅꯕ ꯍꯣꯠꯅꯔꯛꯄ ꯃꯇꯝꯗ ꯏꯝꯐꯥꯜ ꯏꯁ ꯗꯤꯁꯇ꯭ꯔꯤꯛ ꯄꯨꯂꯤꯁꯀꯤ ꯃꯁꯤꯡ ꯌꯥꯝꯂꯕ ꯄꯔꯁꯅꯦꯜꯁꯤꯡꯒ ꯅꯥꯀꯜ ꯑꯅꯤꯗ ꯃꯨꯛꯅꯕ ꯊꯣꯛꯂꯛꯄꯗꯒꯤ ꯃꯗꯨꯕꯨ ꯄꯥꯎ ꯂꯧꯕ ꯆꯠꯂꯨꯕ ꯏꯝꯄꯦꯛ ꯇꯤꯚꯤꯒꯤ ꯚꯤꯗꯤꯑꯣ ꯖꯔꯅꯦꯂꯤꯁ RC ꯃꯉꯥꯡꯆꯥꯕꯨ SI SH ꯅꯤꯈꯤꯜꯅ ꯐꯨꯔꯛꯈꯤꯕꯅꯤ꯫ ꯃꯥꯅꯦ, ꯃꯥꯅꯦ, ꯄ꯭ꯔꯦꯁꯅꯦ, ꯄ꯭ꯔꯦꯁ ꯇꯥꯏ꯫ ꯀꯔꯤꯅꯣ? ꯀꯥꯔꯟ ꯇꯥꯕꯩ ꯅꯪꯁꯨ ꯅꯝꯅꯤ꯫ ꯀꯩꯗꯧꯕꯩ ꯇꯣꯛꯇꯣꯏꯅꯣ? ꯃꯥꯅ ꯑꯩꯉꯣꯟꯗ ꯑꯩ ꯊꯣꯛꯍꯟꯕ ꯌꯥꯕ꯭ꯔꯣ? ꯁꯤꯗ ꯌꯦꯡ ꯂꯩꯕ꯭ꯔꯣ? ꯂꯥꯎ, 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 ꯂꯥꯎ꯫ ꯅꯪ ꯇꯧ, ꯇꯧ, ꯇꯧ꯫ ꯍꯧꯖꯤꯛ ꯃꯦꯗꯤꯌꯥꯗ ꯈꯨꯠ ꯁꯥꯔꯦ, ꯑꯩ ꯏ ꯊꯣꯛꯑꯦ ꯃꯥꯅ꯫ ꯍꯧꯖꯤꯛ ꯅꯪ ꯀꯔꯤꯒꯤꯅꯣ? ꯀꯔꯤ ꯇꯧꯕꯩꯅꯣ? ꯑꯩ ꯇꯧꯅꯨ, ꯇꯧꯅꯨ꯫ ꯀꯥ ꯍꯦꯟꯕ ꯊꯕꯛ ꯇꯧꯔꯛꯀꯅꯨ꯫ ꯁꯤ ꯀꯦꯃꯦꯔꯥꯗꯣ ꯂꯧ ꯍꯥꯏꯕꯅꯤ, ꯐꯣꯟꯗ ꯂꯧꯁꯤ ꯀꯩꯅꯣ? ꯇꯧꯅꯨ, ꯇꯧꯅꯨ, ꯑꯗꯨꯝꯕ ꯇꯧꯅꯨ꯫ ꯇꯧꯅꯨ꯫ ꯍꯧꯖꯤꯛ ꯁꯤꯒꯤ SIꯁꯤꯅ ꯑꯩ ꯏ ꯊꯣꯛꯈꯩ ꯐꯨꯔꯦ ꯍꯧꯖꯤꯛ꯫ ꯌꯦꯡꯉꯣ, ꯑꯩ ꯍꯧꯖꯤꯛ ꯏ ꯅꯥꯀꯜ ꯑꯃꯔꯣꯝꯗ ꯑꯀꯥꯝꯄꯥꯠ ꯔꯤꯂꯤꯐ ꯀꯦꯝꯞꯇ ꯂꯩꯔꯤꯕ ꯏꯟꯇꯔꯅꯦꯜꯂꯤ ꯗꯤꯁꯄ꯭ꯂꯦꯁ ꯄꯔꯁꯟꯁꯤꯡꯒꯤ ꯃꯤꯍꯨꯠ ꯀꯥꯡꯕꯨꯁꯤꯡꯒ ꯉꯔꯥꯡ ꯅꯨꯃꯤꯗꯥꯡ ꯃꯅꯤꯄꯨꯔꯒꯤ ꯆꯤꯐ ꯃꯤꯅꯤꯁꯇꯔꯒ ꯃꯍꯥꯛꯀꯤ ꯑꯣꯐꯤꯁꯤꯌꯦꯜ ꯕꯪꯒꯂꯣꯗ ꯎꯅꯈ꯭ꯔꯦ ꯍꯥꯏꯔꯤ꯫ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯅ ꯉꯔꯥꯡ ꯅꯨꯃꯤꯗꯥꯡ ꯁꯣꯁꯤꯌꯦꯜ ꯃꯤꯗꯤꯌꯥꯗ ꯊꯥꯒꯠꯂꯛꯈꯤꯕ ꯄꯣꯁꯠ ꯑꯃꯗ ꯃꯐꯝ ꯑꯗꯨꯗ ꯂꯩꯔꯤꯕ ꯃꯤꯌꯥꯝ ꯑꯗꯨꯗ ꯍꯥꯟꯅꯗꯒꯤ ꯐꯪꯍꯜꯂꯤꯕ ꯈꯨꯗꯣꯡꯆꯥꯕꯁꯤꯡ ꯑꯗꯨꯒꯤ ꯃꯊꯛꯇ ꯑꯍꯦꯟꯕ ꯅꯣꯡꯃꯗ ꯆꯪꯗ꯭ꯔꯕ ꯌꯥꯗ꯭ꯔꯕ ꯃꯇꯦꯡꯁꯤꯡ ꯄꯥꯡꯒꯅꯤ꯫ ꯃꯁꯤꯒ ꯂꯣꯏꯅꯅ ꯅꯥꯀꯜ ꯑꯅꯤꯅ ꯌꯥꯅꯈꯤꯕꯒꯤ ꯃꯇꯨꯡ ꯏꯟꯅ ꯃꯤꯌꯥꯝꯒꯤ ꯑꯋꯥ ꯑꯅꯥ, ꯑꯋꯥꯠ ꯑꯄꯥ ꯇꯥꯔꯛꯄ ꯃꯇꯝꯗ ꯈꯪꯍꯟꯅꯅꯕꯒꯤꯗꯃꯛꯇ ꯍꯣꯠꯂꯥꯏꯟ ꯅꯝꯕꯔ ꯑꯃ ꯊꯝꯕꯗꯁꯨ ꯌꯥꯅꯈꯤ ꯍꯥꯏꯔꯤ꯫ ꯂꯝꯂꯥꯏ ꯑꯦꯁꯦꯝꯕ꯭ꯂꯤ ꯀꯣꯟꯁꯇꯤꯇꯨꯋꯦꯟꯁꯤꯒ ꯊꯪꯅꯅ ꯂꯩꯕ P5 mall ꯍꯥꯏꯅ ꯈꯪꯅꯕ ꯃꯐꯝꯗꯒꯤ ꯀꯨꯀꯤ ꯂꯥꯜꯍꯧꯕꯁꯤꯡꯅ ꯉꯔꯥꯡ ꯅꯨꯃꯤꯗꯥꯡ ꯄꯨꯡ 9:30ꯔꯣꯝ ꯇꯥꯕ ꯃꯇꯝꯗ ꯃꯩꯇꯩꯁꯤꯡꯅ ꯈꯨꯟꯗꯥꯔꯤꯕ ꯌꯥꯏꯉꯪꯄꯣꯛꯄꯤ, ꯊꯝꯅꯥꯄꯣꯛꯄꯤ, ꯁꯕꯨꯡꯈꯣꯛ ꯈꯨꯅꯧ, ꯁꯅꯥꯁꯥꯕꯤ ꯑꯃꯗꯤ ꯁꯥꯟꯇꯤ ꯈꯣꯡꯕꯥꯜ ꯇꯝꯅ ꯑꯀꯟꯕ ꯃꯑꯣꯡꯗ ꯕꯣꯝ ꯌꯥꯎꯅ ꯅꯣꯡꯃꯩ ꯔꯥꯎꯟ ꯀꯌꯥ ꯀꯥꯞꯁꯤꯜꯂꯛꯈ꯭ꯔꯦ ꯍꯥꯏꯔꯤ꯫ ꯑꯗꯨꯕꯨ ꯇꯨꯡꯗ ꯃꯐꯝ ꯑꯗꯨꯗ ꯁꯦꯟꯇ꯭ꯔꯦꯜ ꯐꯣꯔꯁ ꯑꯃ ꯑꯣꯏꯔꯤꯕ ꯖꯦꯠ ꯔꯦꯖꯤꯃꯦꯟꯠ ꯑꯃꯗꯤ ꯁ꯭ꯇꯦꯠ ꯐꯣꯔꯁꯁꯤꯡꯅ ꯃꯐꯝ ꯑꯗꯨꯗ ꯆꯪꯁꯤꯟꯕꯗꯒꯤ ꯅꯣꯡꯃꯩ ꯀꯥꯞꯂꯛꯄ ꯂꯦꯞꯈꯤ꯫ ꯊꯧꯗꯣꯛ ꯑꯁꯤ ꯊꯣꯛꯈ꯭ꯔꯕ ꯃꯇꯨꯡꯗ ꯍꯥꯏꯔꯤꯕ ꯃꯐꯝꯁꯤꯡ ꯑꯁꯤꯗ ꯈꯨꯜ ꯉꯥꯛꯇꯨꯅ ꯂꯩꯔꯤꯕ ꯚꯤꯂꯦꯖ ꯚꯣꯂꯨꯟꯇꯤꯌꯔꯁꯤꯡꯅ ꯉꯥꯏꯍꯥꯛ ꯂꯩꯇꯅ ꯀꯨꯀꯤ ꯂꯥꯜꯍꯧꯕꯁꯤꯡ ꯑꯁꯤꯅ ꯅꯣꯡꯃꯩ ꯀꯥꯞꯁꯤꯜꯂꯛꯇꯨꯅ ꯃꯤꯌꯥꯝꯗ ꯑꯀꯤ ꯑꯈꯪ ꯄꯣꯛꯍꯟꯕꯒꯤ ꯊꯕꯛ ꯆꯠꯊꯔꯤꯕ ꯑꯁꯤ ꯇꯧꯍꯟꯕꯤꯒꯅꯨ, ꯃꯁꯤꯗ ꯂꯩꯉꯥꯛ ꯑꯁꯤꯅ ꯃꯇꯦꯡ ꯄꯥꯡꯕꯤꯌꯨ ꯍꯥꯏꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯉꯁꯤꯒꯤ ꯑꯩꯈꯣꯏꯒꯤ ꯌꯥꯏꯉꯪꯄꯣꯛꯄꯤ ꯊꯅꯥꯄꯣꯛꯄꯤ ꯁꯝꯈꯣꯛ ꯈꯨꯅꯧ ꯁꯅꯥꯁꯥꯕꯤ ꯉꯁꯤ ꯄꯨꯡ 9 ꯇꯥꯔꯛꯄꯗꯒꯤ ꯅꯣꯡꯃꯩꯁꯤ ꯀꯨꯀꯤꯁꯤꯡꯅ ꯂꯦꯞꯄ ꯂꯩꯇꯅ ꯀꯥꯞꯊꯔꯛꯑꯦ, ꯕꯣꯝ ꯌꯥꯎꯅ꯫ ꯇꯧꯕꯇꯕꯨ ꯑꯩꯈꯣꯏ ꯈꯨꯟ ꯉꯥꯛꯄ ꯈꯔꯈꯛ ꯑꯩꯈꯣꯏꯁꯤ ꯀꯔꯤ ꯇꯧꯗꯣꯏꯅꯣ, ꯀꯃꯥꯏꯅ ꯇꯧꯗꯣꯏꯅꯣ ꯍꯥꯏꯗꯤ ꯃꯤꯒꯤ ꯈꯨꯠꯂꯥꯏ ꯃꯌꯥꯝꯁꯤꯒ, ꯃꯤꯒꯤ ꯈꯨꯠꯂꯥꯏꯁꯤ ꯃꯣꯏꯒꯤꯗꯤ ꯑꯇꯠ ꯑꯈꯝ ꯂꯩꯇꯅ ꯃꯔꯨ ꯃꯔꯥꯡ ꯀꯩꯀꯥ ꯂꯣꯏ ꯀꯥꯏꯅ ꯂꯩꯕꯅꯤꯅ ꯉꯁꯥꯏꯒꯤ ꯃꯣꯏꯅ ꯇꯧꯔꯛꯄ ꯀꯥꯟꯗ ꯑꯩꯈꯣꯏꯁꯦ ꯀꯩꯗꯧꯒꯗꯣꯏꯅꯣ ꯈꯪꯗꯕ꯫ ꯑꯗꯨꯒ ꯑꯩꯈꯣꯏꯅ ꯍꯟꯖꯟ ꯍꯟꯖꯟ ꯃꯐꯝꯁꯤꯒꯤ ꯃꯇꯥꯡꯗꯁꯨ ꯍꯥꯏꯖꯈ꯭ꯔꯕꯅꯤ, ꯁꯔꯀꯥꯔꯗꯁꯨ, ꯃꯔꯤ ꯂꯩꯅꯕ CSO ꯑꯗꯒꯤ ꯑꯦꯅꯤ ꯑꯣꯔꯒꯅꯥꯏꯖꯦꯁꯟ ꯑꯃꯗ, ꯍꯥꯏꯗꯤ ꯌꯥꯏꯉꯪꯄꯣꯛꯄꯤ, ꯊꯅꯥꯄꯣꯛꯄꯤ, ꯁꯅꯥꯁꯥꯕꯤ, ꯁꯝꯈꯣꯛ ꯈꯨꯅꯧ ꯍꯥꯏꯔꯤꯕ ꯃꯐꯝꯁꯤꯗ ꯑꯇꯠ ꯑꯈꯝ ꯂꯩꯇꯅ ꯇꯠꯇꯅ ꯅꯨꯃꯤꯠ ꯈꯨꯗꯤꯡꯒꯤ ꯅꯣꯡꯃꯩ ꯀꯥꯞꯇꯅ ꯂꯩꯔꯦ꯫ ꯇꯧꯕꯇꯕꯨ ꯁꯤꯗꯩꯗ ꯁꯔꯀꯥꯔꯁꯤꯅꯁꯨ ꯆꯍꯤꯒꯤ ꯍꯦꯟꯖꯜꯂꯕ ꯂꯥꯟꯁꯤ ꯌꯦꯡꯗꯅ ꯑꯗꯨꯝ ꯂꯩꯔꯦ꯫ ꯑꯩꯈꯣꯏꯁꯦ ꯍꯧꯖꯤꯛꯁꯦ ꯀꯔꯤ ꯇꯧꯗꯣꯏꯅꯣ ꯈꯪꯗꯦ꯫ ꯇꯁꯦꯡꯅ ꯍꯥꯏꯔꯀꯥꯟꯗ ꯑꯩꯈꯣꯏ ꯍꯧꯖꯤꯛ ꯉꯥꯛꯆꯅꯕ ꯍꯣꯠꯅꯕꯗ ꯉꯁꯥꯏ ꯂꯧꯕꯨꯛꯇ ꯆꯪꯗꯅ ꯄꯨꯡꯃꯣꯠ ꯃꯣꯠꯇꯅ ꯍꯧꯖꯤꯛꯁꯨ ꯂꯩꯔꯤ꯫ ꯇꯨꯝꯕ ꯆꯥꯕ ꯈꯪꯗꯦ꯫ ꯑꯍꯜ ꯂꯃꯟ ꯃꯌꯥꯝꯁꯨ ꯃꯉꯥꯏꯔꯦ꯫ ꯅꯨꯃꯤꯠ ꯈꯨꯗꯤꯡꯒꯤ ꯁꯨꯃꯥꯏꯅ ꯑꯗꯨꯝ ꯃꯤꯄꯥꯏꯕ ꯍꯧꯔꯒ ꯀꯌꯥꯝ ꯀꯨꯏꯅ ꯂꯩꯒꯗꯣꯏꯅꯣ ꯑꯩꯈꯣꯏ ꯈꯪꯗꯦ꯫